ꯂꯥꯛꯇꯣꯏꯅꯦ, ꯑꯩꯅ ꯍꯥꯏꯔꯝꯗꯣꯏꯗꯨꯗꯤ꯫ ꯃꯌꯥꯝꯁꯦ ꯑꯩꯈꯣꯏ ꯖꯦꯔꯤꯅꯤ꯫ ꯃꯌꯥꯝ, ꯑꯩꯈꯣꯏ ꯃꯥꯁꯦ ꯕꯤꯟꯗꯤ ꯑꯝꯇꯪ ꯅꯝꯕꯤꯒꯦ꯫ ꯉꯁꯤꯃꯨꯛ ꯆꯠꯇꯣꯏꯅꯤ꯫ ꯅꯍꯥꯟ ꯗ꯭ꯔꯦꯁꯤꯡ ꯇꯧꯔꯦꯅ, ꯉꯁꯤꯅ ꯑꯃꯨꯛ ꯈꯨꯠꯁꯦ ꯂꯧꯊꯣꯛꯄ꯫ ꯁꯦ꯫ ꯅꯪ ꯃꯈꯥ ꯅꯝꯈ꯭ꯔꯕ? ꯈꯤꯇꯪ ꯃꯈꯥꯗꯤ ꯑꯣꯏ꯫ ꯈꯔ ꯀꯥꯈꯠꯂꯣ꯫ ꯅꯪ ꯅꯝꯕꯗ ꯑꯩ ꯈꯪꯉꯦ꯫ ꯌꯥꯔꯕ? ꯁꯤꯁꯨ ꯌꯦꯡꯉꯨ, ꯌꯦꯡꯉꯨ꯫ ꯄꯤꯁꯨꯝ ꯑꯅꯤ ꯀꯥꯔꯛꯄ ꯅꯪ꯫ ꯅꯝꯃꯦ, ꯈꯤꯇꯪ ꯐꯩꯔꯦ꯫ ꯌꯥꯔꯦꯗꯅ, ꯍꯅꯨꯕꯤ ꯅꯪꯅ ꯀꯌꯥꯝ ꯐꯖꯗꯣꯏꯒꯦ? ꯁꯤ ꯊꯝꯃꯝꯃꯒꯦ꯫ ꯀꯥꯏꯗ? ꯁꯤ ꯐꯃꯨꯡ ꯊꯝꯃꯝꯃꯒꯦ꯫ ꯁꯤꯁꯨ ꯁꯨꯝ ꯍꯥꯞꯆꯤꯟꯕ ꯀꯩ ꯀꯥꯏꯒꯦ? ꯃꯌꯥꯝ, ꯉꯁꯤꯃꯨꯛ ꯆꯠꯇꯣꯏꯅꯤ꯫ ꯉꯁꯤꯅ ꯑꯩꯒ ꯖꯦꯔꯤꯒ ꯗꯥ ꯕꯨꯗꯩ ꯒꯥꯔꯤꯗ, ꯇꯥꯆꯧꯗꯤ ꯍꯥꯟꯅꯗꯩ ꯆꯠꯅ ꯂꯩꯈ꯭ꯔꯦ ꯑꯥꯗ꯫ ꯄꯥꯏꯔꯣ ꯁꯨꯝ꯫ ꯑꯩꯗꯤ ꯄꯨꯗꯁꯨ ꯌꯥꯏ꯫ ꯍꯦꯜꯂꯣ ꯃꯌꯥꯝ, ꯃꯌꯥꯝ ꯉꯁꯤꯁꯨ ꯑꯩꯈꯣꯏ ꯃꯥꯒ ꯑꯩꯒ ꯖꯦꯔꯤꯒ ꯗꯥ ꯕꯨꯗꯩ ꯒꯥꯔꯤꯗ ꯉꯁꯤꯁꯨ ꯆꯠꯇꯣꯏꯅꯤ꯫ ꯑꯩꯈꯣꯏ ꯃꯥ ꯕꯤꯟꯗꯤꯒ ꯊꯤꯟꯕꯤ ꯂꯣꯏꯔꯦ, ꯂꯣꯏꯁꯤꯟꯕꯤꯔꯦ꯫ ꯑꯩꯈꯣꯏ ꯇꯥꯆꯧꯗꯤ ꯍꯥꯟꯅꯗꯩ ꯆꯠꯈ꯭ꯔꯦꯕꯀꯣ, ꯁꯨꯝ ꯃꯥ ꯑꯥꯗ ꯂꯩꯔꯝꯃꯅꯤ꯫ ꯑꯗꯨ ꯑꯩꯈꯣꯏ ꯍꯧꯖꯤꯛ ꯂꯣꯏꯁꯤꯟꯕ ꯂꯣꯏꯔꯦ, ꯂꯣꯏꯔꯒ ꯎꯠꯂꯛꯀꯦ, ꯈꯤꯇꯪꯗꯪ ꯎꯠꯂꯛꯀꯦ꯫ ꯚꯤꯗꯤꯑꯣ ꯃꯅꯨꯡꯗꯗꯤ ꯀꯥꯏꯗꯩ ꯚꯤꯗꯤꯑꯣ ꯀꯥꯞꯀꯅꯤꯀꯣ, ꯑꯗꯨꯒꯤ ꯃꯇꯥꯡꯗꯣ ꯚꯤꯗꯤꯑꯣ ꯀꯥꯞꯄꯒꯤ ꯃꯇꯥꯡꯗꯤ ꯅꯠꯇꯕꯅꯤꯅ, ꯑꯗꯨꯝ ꯑꯩ ꯆꯠꯂꯕꯅꯤꯅ ꯈꯤꯇꯪ ꯈꯤꯇꯪ ꯑꯩꯅ ꯁꯨꯝ ꯀꯥꯞꯁꯤꯟꯖꯍꯧꯔꯤꯅꯦ꯫ ꯀꯩꯒꯨꯝꯕ ꯌꯥꯔꯒꯗꯤ ꯊꯥꯒꯠꯄ ꯌꯥꯕ ꯑꯣꯏꯔꯗꯤ ꯊꯥꯒꯠꯀꯦ, ꯑꯗꯨꯒꯤ ꯃꯇꯨꯡ ꯏꯟꯅ ꯑꯩꯅ ꯁꯨꯝ ꯚꯤꯗꯤꯑꯣꯁꯦ ꯈꯔ ꯈꯔ ꯂꯧꯖꯕꯅꯤ꯫ ꯑꯩꯈꯣꯏ ꯂꯤꯆꯨ ꯃꯄꯥꯟ ꯁꯥꯔꯦ, ꯌꯦꯡꯍꯜꯂꯛꯀꯦ꯫ ꯌꯦꯡꯉꯨꯅꯦ ꯃꯌꯥꯝ, ꯍꯥꯅꯧ ꯆꯣꯡꯉꯝꯃꯤꯃꯦꯕ, ꯑꯗꯣ ꯍꯧꯖꯤꯛꯇꯤ ꯃꯄꯥꯟ ꯁꯥꯕ ꯃꯇꯝ ꯑꯣꯏꯔꯦ꯫ ꯃꯥ ꯍꯟꯗꯛꯁꯦ ꯀꯩꯅꯣꯒ ꯄꯨꯟꯅ ꯃꯄꯥꯟ ꯁꯥꯃꯤꯟꯅꯔꯦ, ꯅꯣꯕꯥꯞ ꯍꯪ ꯀꯩꯅꯣꯒ, ꯍꯩꯅꯧ ꯃꯄꯥꯟꯒ ꯄꯨꯟꯅ ꯁꯥꯃꯤꯟꯅꯔꯦ꯫ ꯎꯔꯕ? ꯃꯄꯥꯟ ꯃꯌꯥꯝ ꯁꯥꯕꯗꯣ꯫ ꯑꯗꯨꯒ ꯁꯤꯒ ꯂꯩꯔꯦ, ꯑꯩꯈꯣꯏ ꯏꯅꯥꯎꯗ ꯄꯤꯔꯝꯗꯣꯏꯅꯦ ꯁꯤ ꯉꯁꯤꯁꯨ꯫ ꯑꯩꯈꯣꯏ ꯃꯥ ꯃꯣꯖꯥ ꯎꯞꯄꯤꯒꯦ꯫ ꯑꯩꯈꯣꯏ ꯃꯥꯏ ꯈꯔ ꯁꯦꯕꯥ ꯇꯧꯕꯤꯒꯦ꯫ ꯍꯣꯔꯦꯟ ꯆꯠꯂ ꯆꯞ ꯆꯥꯔꯛꯀꯅꯦꯕ ꯀꯣ꯫ ꯁꯣꯝꯗ꯫ ꯃꯨꯛꯅ ꯊꯝꯃꯨꯅꯦ ꯁꯤ꯫ ꯈꯨꯅꯤꯡꯗꯣ ꯁꯤ ꯉꯥꯛꯑꯒ ꯃꯨꯛꯅ ꯊꯝꯃꯨ꯫ ꯑꯩꯗꯤ ꯁꯤ ꯏꯟꯖꯥꯡ ꯏꯟꯁꯤꯟꯕ ꯌꯥꯔꯦꯗꯅ꯫ ꯊꯥꯡꯒꯠꯂꯣ ꯑꯗꯨꯗꯤ꯫ ꯅꯪ ꯅꯥꯀꯣꯡꯁꯦ ꯏꯪꯇꯛ ꯇꯧ ꯃꯥꯜꯂꯦ꯫ ꯆꯠꯂꯣ꯫ ꯕꯦꯗꯥ, ꯎꯔꯤꯗꯅꯥꯁꯦ ꯑꯩꯈꯣꯏ ꯃꯥꯏ ꯁꯦꯕꯥ ꯇꯧꯕꯤꯔꯤꯅꯤ꯫ ꯑꯗꯨꯒ ꯑꯩꯅ ꯍꯌꯦꯡ ꯀꯣꯟꯅ ꯑꯩꯅ ꯅꯣꯡꯃ ꯌꯦꯡꯉꯒ ꯅꯨꯡꯁꯤꯅꯕ ꯍꯥꯏꯅ ꯀꯥꯞꯁꯤꯜꯂꯤꯅꯤ꯫ ꯌꯥꯔꯦ꯫ ꯂꯣꯏꯔꯦꯅ? ꯂꯣꯏꯔꯦ꯫ ꯁꯦꯕꯥꯁꯦ ꯈꯔ ꯈꯔ ꯍꯩꯒꯠꯂꯛꯑꯦꯍꯦ꯫ ꯉꯥꯏꯈꯣ, ꯑꯩꯈꯣꯏ ꯃꯥꯗ ꯑꯩ ꯀꯣꯏꯁꯟ ꯑꯃ ꯍꯪꯒꯦ, ꯅꯣꯏꯗ ꯇꯥꯍꯟꯒꯦ꯫ ꯈꯨꯠ ꯍꯥꯝꯗ꯭ꯔꯤ꯫ ꯁꯣꯝꯗ ꯀꯦꯃꯦꯔꯥꯗ ꯑꯩꯅ ꯇꯧꯔꯤ ꯁꯦꯕꯥꯁꯦ ꯄꯦꯟꯕ꯭ꯔꯥ, ꯀꯃꯥꯏꯅ ꯇꯧꯏ? ꯌꯥꯝ ꯅꯨꯡꯉꯥꯏꯈ꯭ꯔꯦ, ꯌꯥꯝ ꯅꯨꯡꯉꯥꯏꯈ꯭ꯔꯦ꯫ ꯑꯩꯅ ꯂꯩꯔꯝꯗ꯭ꯔꯗꯤ ꯅꯪ ꯀꯃꯥꯏꯅ ꯇꯧꯕ? ꯇꯧꯕꯤꯌꯨ ꯍꯥꯏꯕꯒ ꯅꯪꯅ ꯍꯦꯛꯇ ꯇꯧꯕꯤꯕꯗꯣ, ꯄꯤꯌꯨ ꯍꯥꯏꯔ ꯄꯤꯕꯗꯣ꯫ ꯅꯪꯅ ꯑꯩꯁꯦ ꯍꯥꯏꯕ ꯏꯟꯗꯦ ꯍꯥꯏꯕꯗꯣ ꯍꯧꯖꯤꯛ ꯈꯪꯉꯕ ꯅꯪ? ꯅꯪ ꯅꯥꯔ ꯃꯇꯥꯡꯗ ꯈꯪꯉꯦꯗꯅ? ꯉꯝꯗ꯭ꯔꯕꯅꯤꯅ ꯑꯗꯨ ꯇꯧꯗ ꯌꯥꯗꯦ ꯑꯗꯨꯅ꯫ ꯑꯩ ꯍꯧꯖꯤꯛ ꯕ꯭ꯔꯥꯏꯠ ꯑꯍꯨꯝ, ꯋꯥꯇꯔ ꯁꯄ꯭ꯂꯥꯏ ꯏꯁꯤꯡ ꯂꯥꯛꯅ, ꯁꯤꯟꯇꯦꯛꯁ ꯑꯅꯤ, ꯕꯥꯇꯤꯟꯅ ꯀꯣꯠ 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 ꯍꯩꯔꯝꯃꯤꯗꯨꯅ ꯃꯥꯏꯒꯁꯦ ꯄꯨꯡꯉꯥꯡ ꯉꯥꯡꯉꯤꯁꯦ ꯎꯕ꯭ꯔꯥ? ꯑꯗꯨꯅꯦ ꯑꯩꯅ ꯍꯥꯏꯔꯤꯗꯣ, ꯌꯥꯝ ꯇꯧꯔꯅꯨ, ꯃꯥ ꯍꯥꯏꯕ ꯂꯩꯔꯣ ꯍꯥꯏꯅ꯫ ꯀꯣꯟꯅ ꯇꯧ ꯍꯥꯏ꯫ ꯏꯁꯤꯡꯗꯣ ꯍꯞꯇꯥ 10ꯅꯤ ꯃꯇꯨꯡꯗ ꯂꯥꯛꯄꯅꯤꯅ ꯂꯥꯛꯏꯉꯩꯗ ꯂꯧꯍꯧꯔꯒꯗꯤꯀꯣ ꯑꯩꯉꯣꯟꯗ ꯄꯨꯔꯥ ꯀꯥꯟꯅꯕꯗꯣ ꯑꯣꯏꯗꯣꯏꯕ꯫ ꯑꯗꯨꯅ ꯑꯩꯅ ꯁꯨꯝꯅꯦ, ꯑꯗꯨ ꯑꯃꯨꯛ ꯍꯪꯒꯥꯝ ꯃꯔꯨ ꯐꯧꯏꯁꯦ ꯋꯥ ꯋꯥꯅ ꯃꯥꯅ ꯇꯥꯛ ꯇꯥꯛꯅ ꯀꯟ ꯈꯣꯠꯅ ꯃꯔꯨ ꯂꯧ ꯂꯣꯏꯔꯒ ꯂꯣꯏ ꯍꯩꯗꯣꯡ ꯂꯩꯔꯝꯃꯤ꯫ ꯅꯨꯡꯁꯤꯠꯅꯔ ꯍꯨꯏꯅꯔ ꯈꯪꯗꯦ, ꯑꯗꯨ ꯑꯃꯨꯛ ꯈꯣꯝꯒꯠꯅ ꯑꯗꯨ ꯑꯃꯨꯛ ꯈꯞꯇꯣꯛꯑ ꯊꯝꯃꯦ꯫ ꯑꯩꯈꯣꯏ ꯄꯥꯒꯤ ꯑꯃꯨꯛ ꯆꯥꯛ ꯊꯣꯡꯕꯤꯔꯝꯃꯦ, ꯂꯣꯏꯅ ꯈꯣꯡꯗ꯭ꯔꯨꯝ ꯀꯩ ꯀꯔꯥꯡ ꯇꯧꯅ, ꯑꯃꯦꯠꯄꯤ ꯑꯉꯥꯟꯕ ꯑꯐꯨꯠꯄ ꯂꯣꯏ ꯇꯧꯅ ꯊꯝꯕꯤꯔꯝꯃꯦ꯫ ꯑꯃꯒ ꯍꯥꯏꯒꯦ, ꯍꯧꯖꯤꯛ ꯃꯅꯤꯡꯗ ꯀꯔꯤ ꯕꯥꯇꯤꯟ ꯀꯔꯤ ꯀꯔꯥꯡ ꯂꯩꯔꯗꯤ ꯏꯃꯨꯡꯗ ꯂꯣꯏ ꯄꯨꯁꯜꯂꯝꯃꯣ꯫ ꯏꯁꯤꯡ ꯂꯣꯏ ꯕꯤꯛ ꯕꯤꯛ ꯊꯟꯖꯥꯍꯧꯔꯤꯗꯨ꯫ ꯑꯩꯈꯣꯏ ꯍꯣꯔꯦꯟ ꯂꯥꯛꯑ ꯂꯧꯁꯜꯂ ꯂꯣꯏꯔꯦ ꯑꯗꯨꯗꯤ꯫ ꯑꯗꯨꯅꯤ ꯃꯌꯥꯝ꯫ ꯑꯗ ꯇꯧꯔ ꯇꯧꯔ ꯀꯩꯒꯤ ꯉꯝꯃꯣꯏꯗ꯭ꯔꯣ? ꯅꯍꯥꯟꯅꯤꯗꯤ ꯊꯦꯡꯅ ꯍꯧꯒꯠꯂꯤ, ꯃꯥꯅ ꯋꯥꯏ ꯁꯤꯠꯄꯤ꯫ ꯍꯧꯖꯤꯛꯀꯥꯟꯗꯤ ꯀꯅꯥꯝ ꯂꯩꯇꯕꯅꯤꯅ ꯑꯩ ꯁꯨꯝ ꯍꯧꯒꯠꯇ ꯖꯥꯠꯂꯤ ꯑꯗꯨꯝ ꯇꯧꯋꯦ꯫ ꯃꯤ ꯍꯥꯏꯁꯦ ꯃꯥꯏ ꯃꯥꯏ ꯃꯇꯝ ꯌꯧꯔ ꯇꯧꯗ ꯌꯥꯗꯦ ꯍꯥꯏꯔꯗꯤ ꯂꯣꯏ ꯍꯩꯗꯣꯏꯅꯦꯕꯀꯣ꯫ ꯏꯁ, ꯅꯣꯏ ꯍꯧꯖꯤꯛ ꯇꯨꯝꯅ ꯂꯩꯕꯗꯨꯗꯨ ꯅꯠꯇꯦ꯫ ꯍꯧꯖꯤꯛ ꯑꯍꯟ ꯑꯣꯏꯔꯛꯅ ꯌꯨꯝ ꯄꯥꯟꯅ ꯌꯨꯝ ꯄꯨꯔꯤ ꯄꯨꯝꯅꯃꯛꯁꯦ ꯅꯣꯡꯃ ꯃꯥꯁꯨ ꯄꯤꯛꯅ ꯍꯧꯔꯛꯏꯅꯤ꯫ ꯑꯗꯨ ꯑꯩ ꯑꯗꯨꯝ ꯇꯞ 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 ꯇꯞꯅ ꯇꯧꯔ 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 ꯃꯥꯏ ꯃꯥꯏ ꯃꯇꯝꯗ ꯁꯨꯝ ꯂꯣꯏꯅ ꯍꯩꯔꯛꯇꯣꯏꯅꯦꯕꯀꯣ꯫ ꯑꯗꯨꯅꯤꯗ꯫ ꯑꯗꯣ ꯑꯩ ꯊꯕꯛꯇꯤ ꯁꯨꯖꯕ ꯃꯤ ꯅꯠꯆꯗꯦꯕ, ꯑꯗꯨꯅ ꯁꯨꯝꯅꯦ, ꯊꯕꯛꯀꯤꯗꯤ ꯋꯥꯗꯦꯕꯀꯣ, ꯏꯇꯣꯝꯇ ꯂꯩꯕꯅꯤꯅ ꯁꯨꯝ ꯑꯃꯨꯛ ꯑꯃꯨꯛ ꯅꯨꯡꯉꯥꯏꯔꯛꯇꯕ, ꯍꯥꯏꯗꯤ ꯏꯆꯤꯛ ꯆꯤꯛꯂꯛꯄ ꯃꯇꯥꯡ ꯑꯃ ꯂꯥꯛꯏꯑꯕ꯫ ꯑꯗꯨ ꯃꯇꯥꯡꯗꯣ ꯈꯤꯇꯪ ꯈꯤꯇꯪ ꯍꯥꯏꯗꯤ ꯅꯨꯡꯉꯥꯏꯔꯛꯇꯦ ꯋꯥꯈꯜꯁꯦ, ꯑꯗꯨꯗꯅꯤꯗ꯫ ꯑꯇꯩꯗꯤ ꯑꯩ ꯁꯨꯝ ꯅꯣꯛꯈꯦꯅ ꯁꯨꯝ ꯂꯩꯖꯕ ꯃꯤ, ꯍꯔꯥꯎꯕ ꯄꯥꯝꯖꯕ ꯃꯤꯅꯦꯕ꯫ ꯍꯧꯒꯠꯂꯣ ꯂꯥꯛꯑꯣ, ꯒꯥꯔꯤ ꯂꯥꯛꯑꯦ, ꯍꯧꯒꯠꯄꯤꯔꯣ, ꯇꯞ ꯇꯞ ꯇꯞ꯫ ꯉꯝꯃꯦ ꯅꯁꯦ ꯍꯧꯒꯠꯄ꯫ ꯂꯥꯛꯑꯦ, ꯌꯥꯔꯦ, ꯂꯥꯛꯑꯣꯁꯦ, ꯈꯔ ꯁꯦꯠꯂꯗꯤ ꯀꯨꯝꯃꯔꯣꯏ, ꯑꯥ ꯌꯧꯔꯒ ꯈꯤꯇꯪ ꯁꯦꯠꯅ ꯊꯣꯛꯇꯤ ꯊꯣꯛꯇꯣꯔꯣꯏꯗꯝꯅꯤ꯫ ꯉꯁꯤꯗꯤ ꯒꯥꯔꯤ ꯂꯥꯛꯄꯁꯦ, ꯒꯥꯔꯤꯁꯤꯅ ꯑꯩꯈꯣꯏꯗ ꯌꯥꯝ ꯀꯨꯏꯅ ꯉꯥꯏꯍꯜꯂꯦ꯫ ꯊꯦꯡꯉꯦ, ꯒꯥꯔꯤ ꯊꯦꯡꯉꯦ꯫ 3ꯗꯩ 3:30 ꯑꯣꯏꯔꯦ꯫ 3:20 ꯇꯥꯔꯦ꯫ ꯃꯤꯅꯤꯠ, ꯉꯥꯏꯈꯣ꯫ ꯑꯩꯈꯣꯏ ꯄꯥ ꯁꯟꯗ ꯃꯤꯅꯤꯠ 10ꯇꯅꯤ ꯋꯥꯠꯂꯤꯁꯦ꯫ ꯉꯁꯤꯃꯨꯛ ꯊꯦꯡꯉꯗꯤ ꯈꯪꯗꯦꯀꯣ꯫ ꯑꯗꯨ ꯑꯁꯤ ꯄꯨꯗꯣꯏꯕ ꯉꯁꯤꯁꯨ꯫ ꯁꯤꯁꯨ ꯑꯃꯨꯛꯀ ꯉꯁꯤ ꯏꯅꯥꯎ ꯑꯣꯏꯅ ꯄꯤꯔꯝꯗꯣꯏꯅꯤ꯫ ꯗ꯭ꯔꯥꯏꯚꯔꯁꯦ ꯀꯩꯒꯤꯅꯣ ꯈꯪꯗꯦ, ꯊꯦꯡꯇꯛ ꯊꯦꯡꯇꯛ ꯑꯣꯏꯒꯜꯂꯤ꯫ ꯇꯨꯝꯃꯨꯏꯔꯣ ꯍꯥꯏꯁꯦ? ꯑꯩꯁ, ꯑꯩꯅ ꯉꯥꯛꯇꯪ ꯇꯨꯝꯅꯤꯡꯉꯤꯕ, ꯇꯨꯝ ꯐꯪꯍꯧꯗ꯭ꯔꯦ꯫ ꯉꯁꯤꯗꯤ ꯐꯖꯅ ꯚꯤꯗꯤꯑꯣꯁꯦ ꯀꯥꯞꯀꯦꯅ ꯑꯍꯧꯕꯗꯩ ꯃꯆꯥ ꯇꯥꯅ ꯀꯥꯞꯊꯔꯤꯅꯤ꯫ ꯇꯞ ꯀꯨꯝ꯫ ꯇꯞ ꯇꯞ ꯀꯨꯝ꯫ ꯑꯩ ꯁꯣꯝ ꯐꯝꯒꯦ꯫ ꯁꯣꯝ ꯐꯝꯒꯦ ꯍꯥꯏꯔꯣ? ꯍꯥꯡꯗꯣꯛ ꯉꯝꯒꯗ꯭ꯔꯣ? ꯍꯥꯡꯗꯣꯛꯄꯤꯔꯒꯦ ꯁꯦ꯫ ꯅꯪ ꯁꯦꯡꯗꯣꯛ ꯂꯥꯛꯀꯗ꯭ꯔꯣ? ꯍꯌꯤꯡ ꯀꯩꯅꯣꯀ ꯇꯥꯔꯦꯅꯦ꯫ ꯑꯗꯨ꯫ ꯃꯄꯥꯟꯗ ꯊꯝꯃꯤꯕꯅꯦ꯫ ꯁꯪꯒꯣꯏ ꯊꯨꯒꯥꯏꯈ꯭ꯔꯦ꯫ ꯑꯣ, ꯑꯣ꯫ ꯀꯩꯒꯤ? ꯁꯪꯒꯣꯏ ꯁꯥꯔꯤ꯫ ꯌꯥꯝ ꯐꯖ ꯂꯩꯔꯤꯗꯣ ꯍꯥꯟꯅꯗꯩ꯫ ꯑꯩꯈꯣꯏ ꯃꯥ ꯀꯥꯈ꯭ꯔꯦ꯫ ꯂꯣꯟꯁꯤꯜꯂꯣꯔꯥ? ꯂꯣꯟꯁꯤꯜꯂꯣ꯫ ꯕꯥꯏ ꯕꯥꯏ, ꯅꯣꯕꯥꯏꯅꯤ꯫ ꯀꯥꯂꯨ, ꯐꯖ ꯂꯩꯔꯝꯃꯨ, ꯃꯤꯊꯥꯏ ꯂꯩꯔꯛꯇꯣꯏꯅꯤ꯫ ꯇꯥꯏꯁꯟ, ꯕꯥꯏ ꯕꯥꯏ꯫ ꯕꯥꯏ ꯕꯥꯏ, ꯕꯥꯏ ꯕꯥꯏ꯫ ꯑꯩꯈꯣꯏ ꯇꯥꯏꯁꯟ ꯈꯪꯕꯅꯤ, ꯅꯍꯥꯟꯁꯨ ꯈꯪꯕꯅꯤ, ꯃꯥ ꯂꯩꯍꯧꯋꯤ ꯅꯍꯥꯟꯁꯨ꯫ ꯌꯦꯡꯍꯧꯔꯤꯁꯦ ꯌꯦꯡꯉꯨ, ꯇꯥꯟꯅꯔꯤꯁꯦ ꯌꯦꯡꯉꯨ꯫ ꯅꯍꯥꯟꯁꯨꯅꯦ, ꯃꯥ ꯌꯦꯡꯉ ꯂꯩꯍꯧꯔꯤꯕ꯫ ꯐꯖ ꯂꯩꯔꯝꯃꯨ, ꯐꯖ ꯆꯠꯂ ꯐꯖ ꯍꯜꯂꯛꯇꯣꯏꯅꯤ꯫ ꯋꯥꯎ, ꯉꯁꯤꯗꯤ ꯊꯣꯡꯒꯥꯟꯐꯥꯎ ꯊꯤꯟꯗꯣꯔꯤ꯫ ꯂꯩꯍꯧꯔꯦ ꯑꯩꯈꯣꯏ ꯄꯥꯒ꯫ ꯑꯩꯈꯣꯏ ꯍꯧꯖꯤꯛ ꯒꯥꯔꯤ ꯇꯣꯡꯅ ꯂꯥꯛꯅ ꯊꯣꯡ ꯌꯧꯔꯦ꯫ ꯑꯩꯈꯣꯏ ꯖꯦꯔꯤ ꯀꯥꯏꯗꯅꯣ? ꯁꯦ, ꯚꯤꯗꯤꯑꯣ ꯅꯝꯃꯛꯀꯦ, ꯅꯃꯥꯏꯗꯣ ꯈꯤꯇꯪ ꯌꯦꯡꯉꯣ꯫ ꯑꯩꯈꯣꯏ ꯖꯦꯔꯤꯁꯨ ꯂꯥꯛꯑꯦ꯫ ꯖꯦꯔꯤ, ꯑꯝꯇ ꯌꯦꯡꯉꯣ꯫ ꯍꯥꯏ ꯍꯥꯏꯅ ꯑꯝꯇ ꯍꯥꯏꯔꯧꯅꯦ꯫ ꯏꯀꯥꯏꯖꯔꯤꯅꯦ ꯍꯥꯏꯕ꯫ ꯑꯩꯈꯣꯏ ꯑꯍꯨꯝ ꯑꯃꯨꯛꯀ ꯑꯃꯨꯛ, ꯑꯩꯈꯣꯏ ꯃꯔꯤ ꯑꯃꯨꯛꯀ ꯑꯃꯨꯛ ꯉꯁꯤ ꯑꯃꯨꯛ ꯆꯠꯂꯦ꯫ ꯑꯩꯈꯣꯏ ꯃꯥꯒ ꯑꯩꯒ ꯍꯧꯖꯤꯛ ꯍꯤꯡꯒꯣꯜꯈꯨꯟꯗ ꯂꯦꯞꯄꯤ꯫ ꯄꯣꯠ ꯂꯩꯔꯤ ꯃꯣꯏ꯫ ꯍꯧꯖꯤꯛꯇ ꯌꯨꯅꯤꯚꯔꯁꯤꯇꯤ ꯂꯥꯜꯂꯤꯌꯦ꯫ ꯁꯤ ꯂꯩꯁꯦ ꯑꯦꯗ ꯇꯧꯕ ꯐꯖꯅꯤꯀꯣ꯫ ꯃꯃꯥ, ꯅꯪ ꯀꯞꯄꯤꯔꯣ? ꯌꯧꯗꯣꯔꯦ꯫ ꯑꯩꯈꯣꯏ ꯃꯥ ꯄꯥꯈꯠꯂꯤꯕ ꯋꯥꯈꯜꯁꯦ, ꯀꯔꯤ ꯑꯃꯨꯛ ꯍꯥꯏꯔꯛꯇꯣꯏꯅꯣ ꯍꯥꯏꯅ꯫ ꯄꯥꯈꯠꯂꯨꯔꯅꯨ꯫ ꯍꯌꯦꯡꯗꯩꯗꯤ ꯈꯔ ꯈꯨꯗꯣꯡꯆꯥꯕ ꯌꯧꯔꯅꯤ꯫ ꯌꯧꯗꯣꯔꯦ, ꯌꯧꯗꯣꯔꯦ, ꯌꯧꯗꯣꯔꯦ꯫ ꯉꯁꯤꯁꯦ ꯑꯩ ꯀꯩꯒꯤꯅꯣ ꯈꯪꯗꯦ, ꯌꯥꯝ ꯅꯣꯛꯅꯤꯡꯉꯤ, ꯀꯩꯒꯤꯅꯣ ꯈꯪꯗꯦ꯫ ꯆꯩꯔꯝ ꯂꯩꯕ꯭ꯔꯥ ꯀꯩꯅꯣꯝ ꯇꯧꯋꯦ꯫ ꯃꯌꯥꯝ, ꯑꯩꯈꯣꯏ ꯑꯃꯨꯛ ꯌꯧꯔꯦ, ꯑꯃꯨꯛ ꯂꯥꯛꯑꯦ꯫ ꯑꯩꯈꯣꯏ ꯃꯥ ꯁ꯭ꯋꯥꯏ ꯁ꯭ꯋꯥꯏ ꯂꯥꯎꯖꯔꯤꯕꯅꯦ꯫ ꯀꯤꯖꯩꯔꯣ? ꯀꯩꯝ ꯈꯜꯂꯨꯅꯨꯍꯦ꯫ ꯃꯌꯥꯝꯁꯦ ꯑꯩꯈꯣꯏ ꯖꯦꯔꯤꯅꯤ꯫ ꯃꯥ ꯌꯥꯝ, ꯑꯩꯒꯤ ꯚꯤꯗꯤꯑꯣꯗꯇꯅꯤ ꯃꯥꯅ ꯏꯀꯥꯏ ꯁꯥꯟꯅꯔꯤꯁꯦ꯫ ꯑꯩꯅ ꯃꯥ ꯑꯇꯣꯞꯄ ꯃꯤꯒꯤ ꯚꯤꯗꯤꯑꯣꯗꯗꯤ ꯃꯃꯥꯏ ꯌꯥꯝ ꯊꯥ ꯊꯥꯅ ꯎꯔꯤ ꯄꯣꯠꯅꯤ꯫ ꯑꯩꯉꯣꯟꯗꯇꯅꯤ ꯃꯥꯅ ꯏꯀꯥꯏ ꯁꯥꯟꯅꯔꯤꯁꯦ꯫ ꯑꯗꯨꯅ ꯑꯩꯅ ꯃꯉꯣꯟꯗ ꯆꯦꯟꯁꯤꯜꯂ ꯅꯝꯃꯤꯅꯤ꯫ ꯑꯩꯈꯣꯏ ꯃꯥꯏ ꯅꯝꯕꯔꯁꯦ ꯀꯔꯝ ꯆꯠꯈ꯭ꯔꯕ ꯈꯪꯗꯦꯅꯦ꯫ ꯀꯩꯅꯣ, ꯀꯌꯥꯝ ꯀꯨꯏ ꯀꯥꯞꯇꯣꯏꯅꯣ? ꯅꯍꯥꯟ ꯀꯥꯞꯇꯣꯏꯅꯦ, ꯑꯩꯅ ꯍꯥꯏꯔꯝꯗꯣꯏꯅꯦ꯫ ꯑꯩꯈꯣꯏ ꯃꯥꯒ ꯑꯩꯒ ꯗꯣꯛꯇꯔ ꯉꯥꯏꯔꯤ꯫ ꯉꯁꯤꯗꯤ ꯑꯩꯈꯣꯏ ꯅꯍꯥꯟ ꯊꯨꯡꯉꯦ ꯅꯠꯇ꯭ꯔꯥ? ꯅꯍꯥꯟꯗꯤ ꯃꯣꯏꯅ ꯉꯥꯏꯔꯝꯃꯦ, ꯉꯁꯤꯗꯤ ꯑꯩꯈꯣꯏ ꯅꯍꯥꯟ ꯊꯨꯡꯉꯦ꯫ ꯀꯤꯖꯅꯨ, ꯀꯤꯖꯅꯨ꯫ ꯁꯤ ꯂꯧꯊꯣꯛꯑꯗꯤ ꯋꯥꯏ ꯁꯪꯉꯦꯗꯅ꯫ ꯃꯌꯥꯝ ꯂꯣꯏꯔꯦ꯫ ꯁꯣꯝꯗ, ꯁꯣꯝꯗ꯫ ꯁꯣꯝꯗ ꯄꯥꯏꯁꯜꯂꯛꯀꯅꯨꯅꯦ꯫ ꯅꯥꯔꯣꯏꯅꯦ꯫ ꯑꯩꯈꯣꯏ ꯃꯥꯁꯦ ꯌꯣꯒꯥ ꯑꯦꯛꯁꯔꯁꯥꯏꯁ ꯈꯔ ꯇꯧꯔꯦ꯫ ꯑꯗꯣ ꯃꯅꯨꯡꯗꯗꯤ ꯑꯩꯅ ꯁꯨꯝ ꯚꯤꯗꯤꯑꯣ ꯅꯝꯕꯗꯣ ꯅꯨꯡꯉꯥꯏꯇꯕꯅꯤꯅ ꯂꯧꯔꯛꯇ꯭ꯔꯦ꯫ ꯑꯗꯣ ꯂꯣꯏꯔꯦ꯫ ꯍꯌꯦꯡꯗꯒꯤ ꯑꯦꯛꯁꯔꯁꯥꯏꯁ ꯇꯧꯕꯒꯤ ꯑꯃꯨꯛ ꯎꯠꯂꯛꯇꯣꯏꯅꯤ꯫ ꯒꯥꯔꯤ ꯂꯥꯛꯑꯦ꯫ ꯃꯌꯥꯝ ꯑꯩꯈꯣꯏ ꯀꯂꯥꯁꯣꯔꯥ ꯌꯧꯔꯦ꯫ ꯕꯖꯥꯔ ꯅꯨꯃꯤꯠꯅꯤ ꯉꯁꯤ, ꯄꯣꯠ ꯆꯩ ꯈꯤꯇꯪ ꯂꯩꯈꯤꯒꯦ ꯍꯥꯏꯅ ꯀꯨꯝꯊꯔꯛꯏꯅꯤ꯫ ꯑꯩ ꯀꯂꯥꯁꯣꯔꯥ ꯕꯖꯥꯔꯁꯦ ꯉꯁꯤ ꯑꯍꯥꯟꯕ ꯎꯖꯔꯤꯅꯤꯉꯣ꯫ ꯑꯃꯨꯛꯐꯥꯎ ꯑꯩ ꯂꯥꯛꯆꯗ꯭ꯔꯤ꯫ ꯐꯛ ꯌꯥꯝꯃꯤꯅꯦ ꯃꯅꯨꯡꯗ꯫ ꯖꯤꯔꯦ, ꯑꯩ ꯉꯁꯤ ꯑꯍꯥꯟꯕꯅꯤꯉꯣ꯫ ꯑꯩ ꯀꯂꯥꯁꯣꯔꯥ ꯕꯖꯥꯔꯁꯦ ꯑꯃꯨꯛꯐꯥꯎ ꯂꯥꯛꯆꯗ꯭ꯔꯤꯉꯣ꯫ ꯐꯨꯜꯀꯣꯕꯤ ꯂꯩꯗꯣꯏꯕ, ꯎꯔꯤꯒ꯫ ꯅꯕꯣꯛ ꯈꯥꯃꯦꯟ ꯆꯥ ꯌꯥꯗꯦ, ꯈꯥꯃꯦꯟꯗꯤ ꯂꯩꯔꯣꯏ꯫ ꯑꯌꯥ, ꯑꯩ ꯉꯁꯤ ꯑꯍꯥꯟꯕ ꯖꯦꯔꯤ꯫ ꯉꯥꯏꯈꯣ, ꯎꯔꯤꯗꯣ ꯈꯟꯒꯦ ꯍꯥꯏꯀꯣ, ꯃꯔꯨꯝ ꯑꯃꯈꯛ ꯆꯪꯕ ꯃꯆꯥꯗꯣ ꯑꯣꯏꯅ ꯈꯟꯒꯦ꯫ ꯈꯔ ꯑꯆꯧꯕ ꯑꯃ ꯂꯧ꯫ ꯁꯤ ꯆꯥꯎꯕ꯭ꯔꯥ? ꯆꯥꯎꯔꯦ ꯑꯗꯨ꯫ ꯎꯔꯤꯁꯦ ꯈꯔ ꯐꯕ ꯋꯥꯠꯂꯤ꯫ ꯐꯨꯜꯀꯣꯕꯤ ꯑꯝꯇꯪꯒ ꯂꯧꯒꯦ꯫ ꯐꯨꯜꯀꯣꯕꯤ ꯑꯝꯇꯪꯒ ꯂꯧꯁꯤ꯫ ꯑꯗꯨꯏ ꯂꯧꯁꯤ, ꯑꯗꯨꯒꯤꯗꯣ ꯐꯖꯩ꯫ ꯑꯗꯨꯏ ꯐꯨꯜꯀꯣꯕꯤꯗꯣ꯫ ꯐꯨꯜꯀꯣꯕꯤ ꯑꯃꯈꯛ꯫ ꯐꯨꯜꯀꯣꯕꯤ ꯑꯃꯈꯛ꯫ ꯌꯥꯝ ꯑꯩ ꯄꯣꯠ ꯆꯩꯁꯦ ꯂꯧꯔꯦꯁꯦ꯫ ꯀꯩ ꯀꯩꯅꯣ ꯈꯔ ꯂꯧꯁꯜꯂꯦ꯫ ꯑꯩꯈꯣꯏꯗꯤ ꯀꯣꯕꯤ ꯋꯥꯠꯄ ꯌꯥꯗꯦ, ꯑꯗꯨꯅ ꯈꯥꯃꯦꯟꯗꯤ ꯃꯃꯥ ꯆꯥꯕ ꯌꯥꯗꯦꯕ, ꯑꯗꯨꯒꯤꯅꯤ꯫ ꯃꯌꯥꯝ, ꯑꯩꯈꯣꯏ ꯍꯧꯖꯤꯛ ꯌꯨꯝ ꯌꯧꯔꯦ꯫ ꯑꯗꯣ ꯉꯁꯤꯗꯤ ꯌꯥꯝ ꯉꯜꯂꯦ, ꯄꯨꯡ 8 ꯇꯥꯗ꯭ꯔꯤ, 7:30ꯗ ꯑꯩꯈꯣꯏ ꯀꯂꯥꯁꯣꯔꯥ ꯌꯧꯔꯦ꯫ ꯑꯩ ꯀꯨꯟꯗꯣꯡ ꯍꯥꯡꯗꯣꯛꯄꯩ ꯁꯨꯝ ꯀꯨꯝꯊꯔꯕ, ꯑꯗꯩ ꯈꯣꯡꯅ ꯁꯨꯝ ꯂꯥꯛꯑꯦ꯫ ꯉꯁꯤ ꯌꯥꯝ ꯅꯨꯡꯉꯥꯏꯔꯦ꯫ ꯇꯥꯏꯒꯔ, ꯇꯥꯏꯒꯔ, ꯏꯁ, ꯇꯥꯏꯒꯔ ꯃꯃꯩ ꯌꯦꯡꯉꯨꯅꯦ꯫ ꯋꯥꯎ, ꯐꯦꯟ ꯑꯗꯨꯃꯥꯏꯅ ꯇꯧꯏꯅꯦ꯫ ꯀꯜꯂꯣ꯫ ꯀꯥꯂꯨ꯫ ꯑꯩꯈꯣꯏ ꯀꯥꯂꯨꯁꯨ ꯐꯦꯟ ꯑꯗꯨꯃꯥꯏꯅ꯫ ꯑꯩꯈꯣꯏ ꯀꯥꯂꯨꯗꯤ ꯃꯔꯩ ꯌꯥꯝ ꯍꯥꯏꯗꯕꯅꯤ꯫